ꯄꯨꯖꯥ ꯏꯕꯦꯝꯃ, ꯃꯐꯝꯁꯦ ꯌꯥꯝ ꯐꯖꯩꯀꯣ꯫ ꯑꯩꯈꯣꯏꯗꯤ ꯀꯣꯅꯨꯡꯗꯨꯗ ꯑꯗꯨꯝ ꯂꯩꯃꯟꯗꯅꯅꯦ, ꯁꯨꯝꯕ ꯐꯖꯕꯒꯁꯦ ꯎꯕ ꯐꯪꯗ꯭ꯔꯕꯅꯤ꯫ ꯉꯁꯤ ꯃꯆꯥ ꯏꯕꯦꯝꯃꯅ ꯍꯧꯗꯣꯛꯄꯤꯔꯝꯗ꯭ꯔꯕꯗꯤꯅꯦ, ꯎꯔꯝꯗꯕꯁꯨ ꯌꯥꯏꯀꯣ ꯃꯆꯥ ꯏꯕꯦꯝꯃ꯫ ꯍꯣꯏ ꯏꯇꯥ, ꯃꯐꯝ ꯑꯁꯤꯒꯤ ꯐꯖꯕꯁꯦ ꯎꯅꯤꯡꯗꯨꯅ ꯑꯩꯅ ꯅꯈꯣꯏꯗ ꯍꯥꯏꯕꯅꯤ꯫ ꯀꯣꯅꯨꯡꯗ ꯑꯗꯨꯝ ꯂꯩꯃꯟꯗꯅꯅꯦ, ꯀꯣꯛꯀꯁꯦ ꯂꯣꯏꯅ ꯆꯥꯏꯔꯦ꯫ ꯑꯗꯨꯅꯅꯦ ꯑꯩꯅ ꯃꯐꯝ ꯁ꯭ꯋꯥꯏꯗ ꯀꯣꯏꯕ ꯆꯠꯂꯨꯁꯦꯅ ꯅꯈꯣꯏꯗ ꯍꯥꯏꯔꯤꯕꯗꯣ꯫ ꯍꯣꯏꯅꯦ ꯃꯆꯥ ꯏꯕꯦꯝꯃ, ꯃꯐꯝ ꯑꯁꯤ ꯌꯥꯝ ꯐꯖꯩꯌꯦ꯫ ꯑꯩꯗꯤꯅꯦ ꯅꯨꯡꯇꯤꯒꯤꯕꯨ ꯂꯥꯛꯑꯒꯅꯦ ꯁꯤꯗ ꯑꯗꯨꯝ ꯐꯝꯅꯤꯡꯉꯦꯗ ꯇꯧꯔꯤꯕꯁꯦ꯫ ꯁ꯭ꯋꯥꯏꯗꯒꯅꯦ ꯌꯨꯝꯒ ꯁꯥ ꯂꯩꯔꯗꯤ ꯌꯥꯝ ꯅꯨꯡꯉꯥꯏꯗꯧ ꯃꯥꯜꯂꯦ ꯍꯥꯏꯕ꯫ ꯑꯁ, ꯈꯪꯗꯦꯗ, ꯑꯩꯗꯤ ꯃꯐꯝꯁꯤꯒꯤ ꯆꯤꯛꯄꯁꯤ ꯎꯔꯒꯅꯦ ꯌꯥꯝ ꯉꯥꯎꯖꯔꯦꯗ ꯃꯆꯥ ꯏꯕꯦꯝꯃ꯫ ꯑꯗꯨꯅꯦ, ꯑꯩꯁꯨꯅꯦ ꯃꯐꯝꯁꯤ ꯎꯕꯗꯅꯦ ꯌꯥꯝ ꯉꯥꯎꯔꯤꯕꯅꯤꯅꯦ ꯅꯪꯕꯣ꯫ ꯑꯗꯣ ꯏꯕꯥꯅꯤ ꯃꯇꯝꯁꯤꯗꯤ ꯊꯦꯡꯈ꯭ꯔꯦ, ꯆꯠꯅꯕ ꯇꯧꯔꯁꯤꯔꯥ? ꯍꯣꯏ, ꯍꯣꯏ, ꯃꯆꯥ ꯏꯕꯦꯝꯃ, ꯆꯠꯂꯁꯤ꯫ ꯑꯩꯁꯨ ꯍꯥꯏꯒꯦ ꯇꯧꯔꯝꯃꯤꯕꯅꯦ, ꯅꯨꯃꯤꯠꯁꯦ ꯑꯥ ꯌꯧꯈ꯭ꯔꯦ, ꯆꯠꯅꯕ ꯇꯧꯔꯁꯤ꯫ ꯐꯅꯗꯤ ꯀꯨꯏꯔꯦ ꯏꯕꯥꯅꯤꯅ ꯁꯤꯗꯅꯦ ꯂꯥꯛꯇꯨꯅ ꯐꯝꯂꯤꯕꯁꯤ꯫ ꯉꯥꯏꯈꯣꯅꯦ ꯏꯇꯥ, ꯑꯥꯗ ꯅꯨꯄꯥ ꯑꯃ ꯂꯥꯛꯏꯕꯁꯤꯕꯨ ꯃꯁꯛꯁꯦ ꯑꯣꯟꯊꯣꯛꯅ ꯐꯖꯈ꯭ꯔꯦꯗ꯫ ꯑꯃꯨꯛꯇꯪ ꯀꯧꯔꯒ ꯍꯪꯁꯤꯔꯥ? ꯑꯁ, ꯃꯥꯏ ꯃꯁꯛꯁꯦ ꯀꯅꯥꯕꯨ ꯑꯣꯏꯔꯤꯒꯕ? ꯑꯃꯨꯛꯇꯪ ꯀꯧꯔꯒ ꯍꯪꯁꯤꯅꯦ꯫ ꯍꯣꯏꯅꯦ ꯃꯆꯥ ꯏꯕꯦꯝꯃ, ꯑꯃꯨꯛꯇꯪ ꯀꯧꯔꯒ ꯍꯪꯁꯤ꯫ ꯗꯗꯥꯁꯤꯕꯨ ꯀꯗꯥꯏꯋꯥꯏꯗꯩꯅꯣ? ꯑꯃꯨꯛꯇꯁꯨ ꯊꯦꯡꯅꯖꯗ꯭ꯔꯤ꯫ ꯈꯨꯟꯈꯥꯗꯩꯔꯣ, ꯈꯨꯟꯊꯛꯇꯩꯔꯣ ꯗꯗꯥꯁꯤꯕꯣ? ꯏꯆꯜ, ꯑꯩꯗꯤ ꯈꯨꯟꯈꯥꯗꯩꯅꯦ꯫ ꯑꯗꯣ ꯏꯆꯟ ꯑꯩꯕꯨ ꯀꯧꯕꯕꯨ ꯀꯩ ꯍꯥꯏꯅꯤꯡꯒꯦ? ꯑꯩꯈꯣꯏꯒꯤ ꯃꯆꯥ ꯏꯕꯦꯝꯃꯅ ꯗꯗꯥꯒ ꯋꯥꯔꯤ ꯈꯔ ꯁꯥꯟꯅꯅꯤꯡ ꯃꯥꯜꯂꯦ꯫ ꯑꯗꯨꯒꯤ ꯗꯗꯥ ꯁꯨꯝ ꯀꯧꯖꯕꯅꯤꯗ꯫ ꯑꯗꯣ ꯃꯆꯥ ꯏꯕꯦꯝꯃꯒ ꯋꯥꯔꯤ ꯉꯥꯛꯇꯪ ꯁꯥꯟꯅꯕꯤꯌꯣ꯫ ꯃꯆꯥ ꯏꯕꯦꯝꯃ ꯍꯥꯏꯕꯗꯤ? ꯃꯆꯥ ꯏꯕꯦꯝꯃ ꯍꯥꯏꯕꯗꯤ ꯑꯩꯈꯣꯏ ꯈꯨꯟꯒꯤꯅꯦ, ꯏꯅꯤꯡꯊꯧꯒꯤ ꯅꯥꯏꯇꯣꯝ ꯄꯣꯛꯆꯕꯤ ꯃꯆꯥꯅꯨꯄꯤ ꯏꯇꯥ ꯊꯣꯏꯅꯨꯕꯨꯅꯦ꯫ ꯋꯥꯔꯤ ꯉꯥꯛꯇꯪ ꯁꯥꯟꯅꯕꯤꯌꯣ ꯗꯗꯥ꯫ ꯃꯆꯥ ꯏꯕꯦꯝꯃ, ꯅꯅꯥꯏꯗꯤ ꯈꯪꯖꯍꯧꯗ꯭ꯔꯦ, ꯃꯆꯥ ꯏꯕꯦꯝꯃꯅ ꯍꯥꯏꯕꯗ꯫ ꯅꯅꯥꯏꯅ ꯁꯣꯏꯈꯤꯕ ꯂꯥꯟꯈꯤꯕ ꯑꯣꯏꯔꯁꯨ ꯉꯥꯛꯄꯤꯌꯨꯀꯣ꯫ ꯑꯗꯣ ꯃꯆꯥ ꯏꯕꯦꯝꯃꯅ ꯑꯩꯒ ꯋꯥꯔꯤ ꯁꯥꯟꯅꯅꯤꯡꯕꯨ ꯀꯔꯤ ꯋꯥ ꯂꯩꯕꯒꯦ? ꯃꯤꯡ ꯑꯗꯨꯝ ꯀꯧꯕꯤꯌꯣ, ꯀꯩꯁꯨ ꯀꯥꯏꯕ ꯂꯩꯖꯗꯦꯗ꯫ ꯑꯩꯒꯤ ꯃꯤꯡ ꯊꯣꯏꯅꯨ ꯀꯧꯋꯦ꯫ ꯆꯍꯤꯁꯨ ꯗꯗꯥꯅ ꯍꯜꯂꯝꯒꯅꯤ꯫ ꯑꯗꯣ ꯗꯗꯥꯕꯨ ꯀꯔꯣꯝꯗ ꯆꯠꯄꯤꯒꯗꯕꯅꯣ? ꯃꯆꯥ ꯏꯕꯦꯝꯃ, ꯅꯅꯥꯏꯗꯤ ꯂꯥꯏꯔꯕ ꯂꯝꯖꯥ ꯑꯣꯏꯕꯅ ꯌꯨꯝꯗ ꯁꯨꯝ ꯐꯝꯗꯨꯅ ꯂꯩꯕꯗꯤ ꯌꯥꯗꯦꯗꯣ꯫ ꯂꯝꯐꯩꯗ ꯊꯕꯛ ꯁꯨꯕ ꯆꯠꯆꯔꯨꯕꯅꯦ꯫ ꯏꯃꯥ ꯃꯁꯥ ꯉꯝꯗꯦ ꯍꯥꯏꯕꯗꯨꯗ ꯌꯨꯝ ꯃꯀꯩ ꯄꯥꯡꯖꯔꯛꯄꯅꯦ꯫ ꯑꯣ, ꯗꯗꯥꯁꯨ ꯂꯝꯁꯥꯡ ꯂꯥꯛꯄꯒꯤ ꯌꯥꯝꯅ ꯋꯥꯔꯝꯂꯅꯤ꯫ ꯈꯣꯡꯗꯣꯏꯕꯤꯅꯕ ꯇꯧꯕꯤꯔꯣ꯫ ꯑꯗꯣ ꯗꯗꯥꯅ ꯁꯪꯕ ꯃꯇꯝꯗ ꯀꯣꯅꯨꯡꯗ ꯑꯃꯨꯛꯇ ꯂꯥꯛꯄꯤꯌꯨꯕ꯫ ꯅꯆꯟꯅ ꯍꯥꯏꯖꯔꯤꯕꯁꯤ ꯂꯥꯟꯅ ꯂꯧꯕꯤꯒꯅꯨꯀꯣ꯫ ꯗꯗꯥꯒ ꯁꯨꯝ ꯋꯥꯔꯤ ꯑꯃ ꯁꯨꯝ ꯁꯥꯟꯅꯅꯤꯡꯗꯨꯅ ꯇꯧꯖꯕꯅꯤ꯫ ꯀꯣꯅꯨꯡꯗ ꯅꯣꯡꯃꯗꯤ ꯁꯣꯏꯗꯅ ꯂꯥꯛꯄꯤꯌꯨꯀꯣ꯫ ꯐꯒꯅꯤꯗꯣ ꯃꯆꯥ ꯏꯕꯦꯝꯃ, ꯅꯅꯥꯏꯅ ꯁꯪꯕ ꯃꯇꯝ ꯑꯃꯗ ꯍꯦꯛꯇ ꯂꯥꯛꯆꯔꯒꯦ꯫ ꯅꯅꯥꯏ ꯑꯃꯨꯛ ꯌꯧꯖꯔꯒꯦꯀꯣ꯫ ꯑꯣꯟꯊꯣꯛꯅ ꯐꯖꯈ꯭ꯔꯦꯗꯀꯣ ꯑꯁꯤꯒꯤ ꯅꯨꯄꯥꯁꯦ꯫ ꯐꯤꯕꯝ ꯃꯨꯔꯇꯤꯁꯤꯅ ꯃꯔꯣꯝ ꯐꯖꯔꯤꯕ, ꯆꯨꯝ ꯐꯤꯔꯥꯟꯅ ꯃꯔꯣꯝ ꯆꯥꯔꯤꯕ꯫ ꯅꯨꯄꯥꯗꯨꯝ ꯅꯨꯄꯥ ꯃꯥꯜꯂꯦ ꯍꯥꯏꯕꯅꯤ꯫ ꯁꯤ ꯌꯥꯝ ꯐꯖꯕ ꯅꯨꯄꯥꯁꯤꯕꯨ, ꯏꯁ, ꯃꯆꯥ ꯏꯕꯦꯝꯃꯅꯒ ꯍꯥꯟꯈ꯭ꯔꯕꯗꯤ ꯑꯩꯗꯤ ꯆꯥꯛꯍꯧꯔꯅꯤꯗ ꯑꯣꯟꯊꯣꯛꯅ꯫ ꯃꯆꯥ ꯏꯕꯦꯝꯃꯅ ꯀꯣꯅꯨꯡꯗ ꯀꯧꯗ꯭ꯔꯤꯉꯩ ꯑꯁꯤꯒꯤ ꯅꯨꯄꯥꯁꯦ ꯑꯩꯅ ꯍꯥꯟꯅ ꯃꯨꯜꯍꯧꯗꯕ ꯌꯥꯗꯦ꯫ ꯃꯥꯒꯤ ꯂꯩꯐꯝꯒꯗꯣ ꯈꯪꯗꯣꯛꯇꯅ ꯍꯥꯟꯅ ꯑꯩꯅ ꯃꯨꯜꯍꯧꯗꯕ ꯌꯥꯗꯦ꯫ ꯃꯆꯥ ꯏꯕꯦꯝꯃꯅ ꯀꯔꯤꯒꯨꯝꯕ ꯑꯁꯤꯒꯤ ꯅꯨꯄꯥꯁꯦ ꯃꯨꯟꯈꯤꯕ ꯇꯥꯔꯕꯗꯤ, ꯏꯁ, ꯑꯩꯗꯤ ꯂꯩꯐꯝ ꯆꯥꯐꯝꯒ ꯑꯃꯠꯇ ꯈꯪꯍꯧꯔꯔꯣꯏꯗ꯫ ꯑꯁ, ꯑꯩ ꯃꯁꯤ ꯅꯨꯄꯥꯁꯤꯒꯤ ꯂꯩꯐꯝꯁꯦ ꯈꯪꯗꯣꯛꯇꯕ ꯌꯥꯗꯦ꯫ ꯀꯩꯅꯣ ꯊꯝꯕꯥꯜ, ꯅꯪꯅ ꯅꯨꯄꯥꯁꯤꯗ ꯌꯦꯡꯉꯒ ꯃꯨꯔꯨꯝ ꯃꯨꯔꯨꯝꯒ ꯁꯣꯜꯂꯤꯗꯨꯕꯣ? ꯅꯪꯕꯨ ꯉꯥꯎꯔꯕꯣ? ꯀꯩꯁꯨ ꯇꯧꯗꯦꯗ ꯃꯆꯥ ꯏꯕꯦꯝꯃ꯫ ꯑꯁ, ꯑꯁꯤ ꯅꯨꯄꯥꯁꯦ ꯐꯤꯕꯝ ꯃꯨꯔꯇꯤꯅ ꯃꯔꯣꯝ ꯐꯖꯔꯤꯕ, ꯆꯨꯝ ꯐꯤꯔꯥꯟꯅ ꯃꯔꯣꯝ ꯆꯥꯔꯤꯕ, ꯃꯆꯥ ꯏꯕꯦꯝꯃꯒ ꯄꯥꯔꯗꯤ ꯑꯣꯟꯊꯣꯛꯅ ꯄꯛꯆꯈ꯭ꯔꯅꯤꯗ꯫ ꯏꯕꯦꯝꯃ, ꯅꯪꯗꯤ ꯀꯗꯥꯏ ꯆꯠꯂꯨꯏꯕ? ꯏꯄꯥꯅ ꯉꯁꯥꯏꯗꯤ ꯎꯗꯦ ꯍꯥꯏꯗꯨꯅ ꯅꯪꯕꯨ ꯀꯣꯏꯌꯦꯡ ꯌꯦꯡꯂꯤꯕꯅꯤꯅꯦ꯫ ꯀꯗꯥꯏꯗ ꯑꯃꯨꯛ ꯆꯠꯂꯨꯔꯦ ꯅꯪꯅ? ꯄꯥꯕꯨꯡ, ꯀꯣꯅꯨꯡꯁꯤꯗ ꯁꯨꯝ ꯂꯩꯁꯟꯕꯗꯣ ꯏꯁꯥꯁꯦ ꯏꯅꯨꯡ ꯅꯨꯡꯉꯥꯏꯇꯦ ꯍꯥꯏꯗꯨꯅ ꯊꯝꯕꯥꯜ ꯏꯕꯥꯅꯤ ꯁꯨꯝ ꯀꯣꯏꯊꯣꯛꯎꯕꯅꯦ꯫ ꯐꯔꯦ, ꯐꯔꯦ, ꯏꯄꯥꯗꯤ ꯅꯪꯒ ꯂꯩꯔꯝꯗꯕꯗꯨꯗ ꯋꯥꯈꯜꯁꯦ ꯑꯥ ꯌꯧꯔꯨꯔꯦꯗꯅ꯫ ꯏꯆꯥꯒꯤ ꯋꯥꯈꯜꯗꯨ ꯆꯨꯝꯃꯤ, ꯈꯔ ꯈꯔꯁꯨ ꯀꯣꯏꯊꯣꯛꯀꯗꯕꯅꯤ꯫ ꯑꯩꯕꯨ ꯄꯥꯕꯨꯡꯗ ꯍꯥꯏꯔꯁꯤꯔꯅꯦ? ꯀꯃꯥꯏꯅꯅꯣ ꯍꯥꯏꯗꯣꯏꯁꯤꯅ? ꯑꯁ, ꯑꯗꯨꯕꯨ ꯑꯩ ꯍꯥꯏꯗꯕꯗꯤ ꯌꯥꯗꯦ꯫ ꯃꯥꯅ ꯀꯣꯅꯨꯡꯗ ꯂꯥꯛꯄ ꯍꯥꯏꯕꯁꯤ ꯑꯣꯏꯊꯣꯛꯇ꯭ꯔꯕ ꯋꯥꯅꯤ꯫ ꯑꯗꯨꯅ ꯑꯩ ꯄꯥꯕꯨꯡꯗ ꯖꯥꯖꯥ ꯍꯥꯏꯖꯤꯟꯗꯨꯅ ꯃꯥꯕꯨ ꯀꯣꯅꯨꯡꯁꯤꯗ ꯂꯥꯛꯅꯕ ꯍꯣꯠꯅꯗꯕ ꯌꯥꯗꯦ꯫ ꯑꯩ ꯖꯥꯖꯥ ꯍꯥꯏꯖꯤꯜꯂꯒꯦ ꯄꯥꯕꯨꯡꯗ, ꯑꯗꯨꯒ ꯍꯦꯛꯇ ꯃꯥꯕꯨ ꯀꯧꯈꯠꯍꯜꯂꯒꯦ꯫ ꯄꯥꯕꯨꯡ, ꯄꯥꯕꯨꯡꯒ ꯋꯥꯔꯤ ꯑꯝꯇꯪ ꯁꯥꯟꯅꯖꯅꯤꯡꯉꯦ꯫ ꯍꯥꯏꯌꯨ, ꯍꯥꯏꯌꯨ, ꯏꯆꯥꯅ ꯄꯥꯝꯃꯤꯗꯨ ꯀꯔꯤꯅꯣ ꯍꯥꯏꯌꯨ꯫ ꯑꯗꯨꯛ ꯌꯥꯝꯅ ꯀꯣꯏꯊꯣꯛꯏꯗꯨ ꯀꯔꯤꯒꯤꯅꯣ ꯏꯄꯥꯗ? ꯏꯄꯥꯕꯨ ꯃꯤꯇꯣꯞꯀꯤ ꯇꯥꯏꯞꯇ ꯅꯪꯅ ꯑꯗꯨꯛ ꯀꯨꯏꯅ ꯉꯥꯡꯉꯤꯗꯨ ꯀꯔꯤꯒꯤꯅꯣ? ꯏꯆꯥꯒꯤ ꯑꯄꯥꯝꯕꯗꯣ ꯁꯠ ꯍꯥꯏꯌꯨ, ꯀꯩꯗꯧꯔꯒꯦ? ꯄꯥꯕꯨꯡ, ꯊꯝꯕꯥꯜ ꯏꯕꯥꯅꯤ ꯉꯁꯥꯏ ꯀꯣꯏꯊꯣꯛꯂꯨꯕꯗꯣ, ꯑꯗꯨꯗꯅꯦ ꯅꯨꯄꯥ ꯑꯃ ꯊꯦꯡꯅꯩꯌꯦꯕ꯫ ꯅꯨꯄꯥꯁꯤꯅꯅꯦ ꯊꯝꯕꯥꯜ ꯏꯕꯥꯅꯤ ꯋꯥꯔꯤ ꯁꯥꯟꯅꯗꯨꯅ ꯂꯩꯔꯤꯉꯩꯗ ꯆꯪꯂꯛꯇꯨꯅꯅꯦ ꯌꯥꯝꯅ ꯀꯔꯦꯝ ꯀꯊꯥꯏꯅꯕꯒꯤ ꯃꯑꯣꯡꯗꯒ ꯌꯥꯝ ꯇꯧꯏ ꯄꯥꯕꯨꯡ꯫ ꯑꯩꯁꯦ ꯏꯅꯤꯡꯊꯧꯒꯤ ꯃꯆꯥꯅꯤ ꯀ ꯍꯥꯏꯕꯁꯦ ꯎꯁꯤꯠ ꯊꯑꯣꯏꯗꯕꯩ ꯃꯑꯣꯡꯗꯒ ꯇꯧꯏ꯫ ꯆꯩꯔꯥꯛ ꯑꯃ ꯄꯤꯁꯤ ꯄꯥꯕꯨꯡ꯫ ꯀꯔꯤ? ꯃꯥꯒꯨꯝꯕꯅꯁꯨ ꯑꯩꯒꯤ ꯏꯆꯥꯗ ꯑꯗꯨꯝꯅ ꯀꯔꯦꯝ ꯀꯊꯥꯏꯅꯕ? ꯑꯗꯨꯕꯨ ꯏꯕꯦꯝꯃ, ꯃꯥꯕꯨꯗꯤ ꯀꯔꯝꯅ ꯆꯩꯔꯥꯛ ꯄꯤꯔꯨꯒꯅꯤ? ꯑꯩꯈꯣꯏꯅ ꯁꯛ ꯃꯤꯡ ꯈꯪꯕꯁꯨ ꯅꯠꯇꯅ꯫ ꯑꯩꯈꯣꯏꯅ ꯈꯪꯕ ꯃꯤ ꯑꯣꯏꯔꯒꯗꯤ ꯀꯣꯅꯨꯡ ꯑꯁꯤꯗ ꯀꯧꯈꯠꯂꯒ ꯆꯩꯔꯥꯛ ꯄꯤꯕ ꯌꯥꯏ, ꯑꯗꯨꯕꯨ ꯑꯩꯈꯣꯏ ꯀꯅꯥꯝꯇꯅꯁꯨ ꯈꯪꯕ ꯃꯤ ꯅꯠꯇꯕꯅꯤꯅ ꯀꯔꯝꯅ ꯃꯥꯕꯨ ꯆꯩꯔꯥꯛ ꯄꯤꯔꯨꯒꯗꯧꯔꯤꯕꯅꯣ? ꯄꯥꯕꯨꯡ, ꯑꯗꯨꯕꯨꯗꯤ ꯑꯩꯅ ꯅꯨꯄꯥꯗꯣ ꯃꯁꯛ ꯍꯦꯛ ꯎꯕꯒ ꯈꯪꯒꯅꯤꯌꯦ꯫ ꯈꯨꯟꯈꯥꯒꯤ ꯄꯥꯈꯪꯁꯤꯡꯁꯤꯗ ꯀꯧꯈꯠꯄꯤꯌꯣ ꯄꯥꯕꯨꯡ꯫ ꯑꯩꯅ ꯅꯨꯄꯥꯗꯣ ꯍꯦꯛ ꯎꯕꯒ ꯌꯥꯝꯅ ꯂꯥꯏꯅ ꯈꯪꯒꯅꯤꯌꯦ꯫ ꯐꯔꯦ, ꯐꯔꯦ ꯏꯕꯦꯝꯃ, ꯏꯄꯥ ꯍꯌꯦꯡ ꯃꯤ ꯊꯥꯗꯨꯅ ꯀꯧꯍꯜꯂꯨꯔꯒꯦ, ꯑꯗꯨꯒ ꯏꯆꯥꯅꯅꯦ ꯄꯤꯅꯤꯡꯕ ꯆꯩꯔꯥꯛꯇꯣ ꯍꯦꯛ ꯄꯤꯔꯣꯀꯣ꯫ ꯃꯆꯥ ꯏꯕꯦꯝꯃ, ꯃꯆꯥ ꯏꯕꯦꯝꯃꯅ ꯉꯁꯥꯏ ꯍꯥꯏꯕꯤꯔꯤꯕ ꯃꯌꯥꯝꯗꯨꯕꯨ ꯀꯔꯤꯅꯣ? ꯑꯣꯟꯊꯣꯛꯅꯕꯨ ꯃꯥꯅ ꯍꯥꯏꯈ꯭ꯔꯦꯗ꯫ ꯍꯌꯦꯡ ꯏꯅꯤꯡꯊꯧꯅꯒ ꯈꯪꯂꯛꯂꯕꯗꯤꯅꯦ ꯃꯆꯥ ꯏꯕꯦꯝꯃ, ꯑꯁ, ꯅꯥꯇꯩ ꯑꯃ ꯆꯥꯔꯔꯣꯏ ꯃꯤ꯫ ꯊꯝꯕꯥ, ꯅꯪꯅ ꯑꯗꯨꯒꯤꯗꯃꯛꯇ ꯋꯥ ꯍꯥꯏꯗꯦ꯫ ꯑꯩꯅꯅꯦ ꯃꯊꯪ ꯃꯊꯪ ꯇꯧꯔꯛꯀꯅꯤ, ꯌꯦꯡꯕꯗ ꯀꯜꯂꯨ꯫ ꯑꯩꯅ ꯇꯧꯔꯛꯏꯕꯁꯤꯡꯁꯦ ꯅꯪ ꯀꯔꯤꯅꯣ ꯍꯥꯏꯕꯗꯣ ꯈꯪꯉꯣꯏꯀꯣ꯫ ꯑꯩꯅ ꯇꯧꯔꯤꯁꯦ ꯌꯦꯡꯗꯤ ꯌꯦꯡꯉꯨ꯫ ꯐꯔꯦꯁꯦ ꯃꯆꯥ ꯏꯕꯦꯝꯃ, ꯃꯆꯥ ꯏꯕꯦꯝꯃꯅꯅꯦ ꯐꯩ ꯈꯟꯕꯗꯣ ꯑꯗꯨꯝ ꯇꯧꯕꯤꯔꯣ꯫ ꯑꯩꯈꯣꯏꯅꯕꯨ ꯀꯔꯤ ꯍꯥꯏꯖꯔꯨꯅꯤ? ꯃꯆꯥ ꯏꯕꯦꯝꯃ, ꯄꯨꯡꯁꯦ ꯑꯥ ꯌꯧꯈ꯭ꯔꯦ, ꯄꯣꯊꯥꯅꯕ ꯇꯧꯅꯔꯁꯤ꯫ ꯀꯔꯤꯒꯨꯝꯕ ꯃꯆꯥ ꯏꯕꯦꯝꯃꯅ ꯅꯨꯄꯥꯗꯨ ꯀꯣꯅꯨꯡꯗ ꯀꯧꯈꯠꯂꯛꯄ ꯇꯥꯔꯕꯗꯤ, ꯃꯆꯥ ꯏꯕꯦꯝꯃꯅ ꯁꯣꯏꯗꯅꯃꯛꯀꯤ ꯂꯩꯈꯤꯅꯕ ꯍꯣꯠꯅꯔꯛꯀꯅꯤ꯫ ꯑꯗꯨꯅ ꯑꯩ ꯀꯔꯤ ꯇꯧꯕ ꯇꯥꯏ ꯍꯧꯖꯤꯛ? ꯅꯨꯄꯥꯗꯨꯒꯤ ꯃꯌꯨꯝ ꯆꯠꯇꯨꯅ ꯑꯩ ꯅꯨꯄꯥꯗꯨꯒ ꯎꯅꯔꯒ ꯄꯥꯎꯁꯦ ꯖꯥꯠ ꯖꯥꯠ ꯇꯝꯁꯟꯗꯕ ꯌꯥꯗ꯭ꯔꯦ꯫ ꯑꯗꯨ ꯑꯣꯏꯔꯕꯗꯤ ꯅꯨꯄꯥꯗꯣ ꯀꯣꯅꯨꯡꯗ ꯀꯥꯔꯛꯑꯔꯣꯏꯗꯅ꯫ ꯈꯪꯅꯤꯗꯅ ꯃꯆꯥ ꯏꯕꯦꯝꯃ, ꯑꯩꯅ ꯀꯩꯗꯧꯕ ꯉꯝꯒꯦ ꯍꯥꯏꯕꯗꯣ ꯅꯪꯁꯨ ꯌꯦꯡꯉꯨ꯫ ꯃꯆꯥ ꯏꯕꯦꯝꯃ, ꯅꯪꯅ ꯈꯟꯖꯔꯤꯕ ꯋꯥꯈꯜꯗꯣ ꯑꯣꯏꯔꯣꯏꯌꯦ꯫ ꯑꯩꯅ ꯀꯩꯗꯧꯒꯦ ꯍꯥꯏꯕꯗꯣ ꯅꯪ ꯃꯨꯟꯅ ꯌꯦꯡꯉꯨ꯫ ꯑꯩꯅ ꯍꯥꯏꯔꯤꯕꯁꯤꯡꯗꯣ ꯑꯁꯦꯡꯕ ꯉꯥꯛꯇꯅꯤ ꯇꯥꯃꯣ꯫ ꯇꯥꯃꯣꯒꯤ ꯈꯟꯗꯨꯅꯅꯤ ꯑꯩꯅ ꯁꯤꯗ ꯂꯥꯛꯂꯤꯕꯁꯤ꯫ ꯀꯣꯅꯨꯡꯗ ꯂꯥꯛꯄꯤꯒꯅꯨ ꯇꯥꯃꯣ꯫ ꯑꯩ ꯇꯥꯃꯣꯒꯤ ꯈꯟꯕꯗ ꯌꯥꯝ ꯅꯨꯡꯉꯥꯏꯖꯗꯦ꯫ ꯑꯗꯨꯅ ꯅꯆꯟꯅ ꯍꯥꯏꯖꯔꯤꯕꯁꯤꯡꯁꯦ ꯏꯟꯕꯤꯌꯨ ꯇꯥꯃꯣ꯫ ꯌꯥꯝ ꯅꯨꯡꯉꯥꯏꯔꯦ ꯏꯆꯟꯅ ꯂꯥꯛꯄꯤꯗꯨꯅ ꯋꯥꯔꯤ ꯄꯨꯝꯕ ꯇꯝꯕꯤꯕꯁꯦ꯫ ꯅꯕꯨꯡꯒꯤ ꯑꯋꯥꯐꯝꯗ ꯇꯥꯒꯗꯕ ꯄꯨꯟꯁꯤ ꯑꯁꯦ ꯏꯆꯟꯅ ꯑꯃꯨꯛ ꯍꯟꯅ ꯀꯟꯕꯤꯔꯦ꯫ ꯑꯗꯨꯕꯨ ꯑꯩꯅ ꯅꯍꯥꯟ ꯅꯈꯣꯏ ꯑꯅꯤ ꯊꯦꯡꯅꯕ ꯃꯇꯝꯗ ꯀꯔꯤꯃꯠꯇ ꯍꯥꯏꯈꯤꯕ ꯈꯣꯠꯈꯤꯕꯁꯨ ꯂꯩꯇꯦ, ꯑꯗꯨꯒ ꯃꯥꯅ ꯑꯩꯕꯨ ꯑꯋꯥꯐꯝꯗ ꯇꯥꯅꯕ ꯁꯤꯜꯂꯤꯕꯁꯤ ꯀꯔꯤꯒꯤꯅꯣ? ꯈꯪꯗ꯭ꯔꯦꯗ ꯑꯩꯁꯨ ꯇꯥꯃꯣ, ꯃꯆꯥ ꯏꯕꯦꯝꯃꯅ ꯇꯧꯔꯤꯕꯁꯦ ꯀꯔꯤꯅꯣ ꯍꯥꯏꯕ ꯑꯩꯁꯨ ꯈꯪꯗ꯭ꯔꯦ꯫ ꯑꯗꯣ ꯇꯥꯃꯣꯒꯤ ꯈꯟꯗꯨꯅ ꯑꯩ ꯅꯨꯡꯉꯥꯏꯇꯗꯨꯅ ꯂꯥꯛꯆꯕꯅꯤ꯫ ꯑꯗꯣ ꯇꯥꯃꯣ ꯀꯣꯅꯨꯡꯗ ꯂꯥꯛꯄꯤꯒꯅꯨ꯫ ꯑꯩꯅꯅꯦ ꯑꯁꯨꯛ ꯌꯥꯝ ꯐꯖꯅ ꯍꯥꯏꯖꯔꯤꯕꯁꯤꯅꯤ ꯇꯥꯃꯣ꯫ ꯇꯥꯃꯣ ꯂꯥꯛꯄꯤꯒꯅꯨꯀꯣ꯫ ꯐꯔꯦ, ꯑꯗꯨꯗꯤ ꯅꯆꯜ ꯑꯃꯨꯛ ꯌꯧꯅꯕ ꯇꯧꯔꯒꯦ꯫ ꯌꯥꯝ ꯅꯨꯡꯉꯥꯏꯖꯔꯦ ꯏꯆꯜ, ꯑꯗꯨꯗꯤ ꯅꯕꯨꯡ ꯑꯃꯨꯛ ꯂꯩꯍꯧꯔꯒꯦꯀꯣ꯫ ꯑꯃꯨꯛ ꯀꯣꯟꯅ ꯊꯦꯡꯅꯔꯁꯤ ꯏꯆꯜ꯫ ꯍꯦ ꯅꯨꯄꯥ ꯃꯆꯥ, ꯀꯔꯤꯒꯤꯅꯣ ꯅꯪꯅ ꯑꯩꯈꯣꯏꯅ ꯑꯍꯥꯟꯕ ꯀꯧꯕ ꯃꯇꯝꯗ ꯅꯪꯅ ꯂꯥꯛꯇ꯭ꯔꯤꯕꯁꯤ? ꯏꯅꯤꯡꯊꯧ, ꯑꯩꯅ ꯂꯥꯛꯆꯗꯕꯒꯤ ꯃꯔꯝꯗꯤ ꯃꯆꯥ ꯏꯕꯦꯝꯃꯅ ꯑꯩꯕꯨ ꯆꯩꯔꯥꯛ ꯄꯤꯒꯅꯤ ꯍꯥꯏ꯫ ꯃꯗꯨ ꯃꯔꯝꯒꯤꯗꯃꯛꯇ ꯂꯥꯛꯆꯗꯕꯅꯤ꯫ ꯀꯔꯤ ꯇꯧꯕꯒꯤꯅꯣ ꯑꯩꯕꯨ ꯆꯩꯔꯥꯛ ꯄꯤꯕꯤꯒꯗꯧꯔꯤꯕꯁꯦ? ꯇꯥꯎ ꯅꯨꯄꯥ ꯃꯆꯥ, ꯅꯪꯅ ꯆꯩꯔꯥꯛ ꯐꯪꯒꯗꯧꯔꯤꯕ ꯃꯔꯝ ꯑꯁꯤ ꯅꯪꯅ ꯑꯩꯒꯤ ꯏꯆꯥꯅꯨꯄꯤꯒ ꯊꯝꯕꯥꯜꯒꯅ ꯋꯥꯔꯤ ꯁꯥꯟꯅꯔꯤꯉꯩ ꯃꯇꯝꯗ ꯅꯪꯅ ꯀꯔꯤ ꯇꯧꯕꯒꯤ ꯆꯪꯁꯤꯜꯂꯒ ꯀꯔꯤ ꯋꯥꯊꯥꯏꯅꯔꯤꯕꯅꯣ? ꯅꯤꯡꯊꯧ ꯑꯩꯒꯤ ꯏꯆꯥꯅꯨꯄꯤꯅꯤ ꯈꯪꯅ ꯈꯪꯅ ꯅꯪꯅ ꯎꯁꯤꯠ ꯊꯑꯣꯏꯗꯕ ꯇꯧꯔꯤꯕꯗꯨ ꯀꯔꯤꯒꯤꯅꯣ? ꯅꯪꯒꯤꯗꯣ ꯑꯩꯕꯨ ꯎꯁꯤꯠꯇꯕꯩ ꯋꯥ ꯅꯠꯇ꯭ꯔꯣ? ꯏꯅꯤꯡꯊꯧ, ꯑꯩꯗꯤ ꯃꯆꯥ ꯏꯕꯦꯝꯃꯗ ꯀꯔꯤꯁꯨ ꯀꯥꯏꯈꯤꯗꯕ꯭ꯔꯥ ꯍꯥꯏꯅ ꯈꯜꯂꯦ꯫ ꯅꯣꯡꯃ ꯑꯩꯅ ꯂꯝꯐꯩꯗꯒꯤ ꯍꯜꯂꯛꯄꯗ ꯃꯆꯥ ꯏꯕꯦꯝꯃ ꯍꯣꯏꯅ ꯑꯩꯕꯨ ꯀꯧꯁꯤꯜꯂꯒ ꯋꯥꯔꯤ ꯁꯥꯟꯅꯈꯤ꯫ ꯃꯗꯨꯗ ꯑꯩꯗꯤ ꯀꯩꯁꯨ ꯊꯣꯏꯗꯣꯛꯅ ꯃꯈꯣꯏꯗ ꯑꯀꯥꯏꯕ ꯋꯥ ꯉꯥꯡꯈꯤꯗꯦ꯫ ꯏꯅꯤꯡꯊꯧꯅ ꯃꯆꯥ ꯏꯕꯦꯝꯃꯗ ꯑꯝꯇ ꯍꯪꯕꯤꯌꯨ꯫ ꯍꯦ ꯅꯨꯄꯥ ꯃꯆꯥ, ꯅꯪꯅ ꯉꯥꯡꯂꯤꯕ ꯁꯛꯂꯤꯕꯁꯤꯡꯗꯨꯅ ꯑꯆꯨꯝꯕꯃꯛ ꯑꯣꯏꯔꯝꯕ ꯇꯥꯔꯒꯗꯤ ꯅꯪꯕꯨ ꯑꯩꯅ ꯀꯔꯤꯁꯨ ꯆꯩꯔꯥꯛ ꯄꯤꯗꯅ ꯊꯥꯗꯣꯛꯀꯅꯤ꯫ ꯃꯗꯨ ꯅꯠꯇꯕꯗ ꯅꯪꯅ ꯅꯆꯤꯟ ꯊꯤꯕ ꯑꯣꯏꯗ ꯄꯥꯗꯕ ꯉꯥꯡꯕ ꯇꯥꯔꯒꯗꯤ ꯅꯪꯕꯨ ꯑꯩꯅ ꯑꯃꯨꯛ ꯍꯟꯅ ꯉꯥꯛꯄꯤꯕꯗꯤ ꯉꯝꯃꯣꯏ꯫ ꯏꯅꯤꯡꯊꯧ, ꯏꯅꯤꯡꯊꯧꯅ ꯄꯤꯅꯤꯡꯕ ꯆꯩꯔꯥꯛꯇ ꯑꯩꯉꯣꯟꯗ ꯄꯤꯕ ꯌꯥꯒꯅꯤ꯫ ꯑꯗꯨꯕꯨ ꯏꯅꯤꯡꯊꯧꯅ ꯃꯆꯥ ꯏꯕꯦꯝꯃꯗ ꯑꯝꯇꯗꯤ ꯃꯨꯟꯅ ꯍꯪꯕꯤꯌꯨ꯫ ꯑꯩꯅ ꯉꯥꯡꯉꯤꯕꯁꯤꯡꯗꯣ ꯑꯁꯦꯡꯕ ꯉꯥꯛꯇꯅꯤ, ꯏꯅꯤꯡꯊꯧ꯫ ꯏꯄꯥꯒꯤ ꯏꯕꯦꯝꯃ ꯊꯣꯏꯅꯨ, ꯏꯄꯥꯒꯤ ꯅꯥꯛꯇ ꯑꯝꯇ ꯂꯥꯛꯑꯣ꯫ ꯄꯥꯕꯨꯡ, ꯅꯆꯥꯕꯨ ꯀꯧꯕꯤꯕ꯭ꯔꯣ? ꯏꯄꯥꯒꯤ ꯏꯕꯦꯝꯃ ꯊꯣꯏꯅꯨ, ꯅꯨꯄꯥ ꯃꯆꯥ ꯑꯁꯤꯅꯗꯤ ꯅꯈꯣꯏꯗ ꯀꯔꯤꯁꯨ ꯑꯀꯥꯏꯕ ꯋꯥ ꯉꯥꯡꯈꯤꯗꯦ ꯍꯥꯏ꯫ ꯃꯍꯥꯛꯅ ꯂꯪꯐꯩꯗꯒꯤ ꯍꯜꯂꯛꯄꯗ ꯅꯈꯣꯏꯅ ꯃꯥꯕꯨ ꯀꯧꯁꯤꯜꯂꯒ ꯋꯥꯔꯤ ꯁꯥꯟꯅꯈꯤꯕꯅꯤ ꯍꯥꯏ꯫ ꯃꯗꯨꯗ ꯃꯥꯗꯤ ꯑꯀꯥꯏꯕ ꯀꯔꯤꯁꯨ ꯋꯥ ꯉꯥꯡꯈꯤꯗꯦ꯫ ꯑꯗꯣ ꯅꯨꯄꯥ ꯃꯆꯥ ꯑꯁꯤꯅ ꯉꯥꯡꯉꯤꯕꯁꯤꯡꯁꯦ ꯑꯆꯨꯝꯕ ꯉꯥꯛꯇ꯭ꯔꯥ ꯍꯥꯏꯌꯨ ꯏꯕꯦꯝꯃ? ꯍꯣꯏ ꯄꯥꯕꯨꯡ, ꯃꯍꯥꯛꯅ ꯍꯥꯏꯔꯤꯕꯁꯤꯡꯁꯦ ꯑꯆꯨꯝꯕ ꯉꯥꯛꯇꯅꯤ꯫ ꯑꯗꯨꯒ ꯃꯆꯥ ꯏꯕꯦꯝꯃꯅ ꯑꯩꯉꯣꯟꯗ ꯄꯤꯕꯤꯅꯤꯡꯕ ꯆꯩꯔꯥꯛ ꯑꯁꯤꯅ ꯀꯔꯤꯒꯤ ꯆꯩꯔꯥꯛꯅꯣ ꯃꯆꯥ ꯏꯕꯦꯝꯃ? ꯅꯪꯗꯤ ꯑꯩꯅ ꯆꯩꯔꯥꯛ ꯄꯤꯒꯅꯤ ꯍꯥꯏꯕꯁꯤꯗꯤ ꯀꯃꯥꯏ ꯈꯪꯉꯤꯕ? ꯍꯥꯏꯌꯨ, ꯍꯥꯏꯌꯨ, ꯅꯪ ꯀꯃꯥꯏ ꯈꯪꯉꯤ ꯍꯥꯏꯌꯨ꯫ ꯃꯆꯥ ꯏꯕꯦꯝꯃ, ꯃꯆꯥ ꯏꯕꯦꯝꯃꯅ ꯑꯩꯒꯤ ꯐꯠꯇꯅꯕ ꯍꯣꯠꯅꯕ ꯄꯨꯝꯅꯃꯛ ꯃꯆꯥ ꯏꯕꯦꯝꯃꯒꯤ ꯅꯇꯥꯔꯣꯏ ꯊꯝꯕꯥꯜꯅ ꯑꯩꯉꯣꯟꯗ ꯂꯣꯏꯅ ꯋꯥꯔꯤ ꯄꯨꯝꯕ ꯂꯣꯏꯅ ꯍꯥꯏꯔꯝꯂꯝꯅꯤ ꯃꯆꯥ ꯏꯕꯦꯝꯃ꯫ ꯑꯗꯨꯕꯨ ꯑꯩꯅ ꯃꯆꯥ ꯏꯕꯦꯝꯃꯗ ꯀꯔꯤ ꯂꯥꯟꯈꯤꯕ ꯂꯩꯈꯤꯕꯒꯦ? ꯃꯆꯥ ꯏꯕꯦꯝꯃ, ꯅꯪꯒꯤ ꯄꯨꯛꯆꯦꯜꯁꯦ ꯑꯉꯛꯄꯅꯤ꯫ ꯅꯪꯒꯤ ꯅꯇꯥꯔꯣꯏ ꯊꯝꯕꯥꯜꯅꯗꯤ ꯑꯩꯒꯤꯗꯃꯛꯇ ꯈꯟꯕꯤꯗꯨꯅ ꯑꯩꯒꯤ ꯌꯨꯝꯃꯛꯇ ꯂꯥꯛꯑꯒ ꯑꯩꯕꯨ ꯂꯥꯛꯀꯅꯨ ꯍꯥꯏꯅ ꯍꯥꯏꯔꯝꯃꯤ꯫ ꯃꯆꯥ ꯏꯕꯦꯝꯃ, ꯅꯪꯁꯦ ꯑꯉꯛꯄ ꯅꯨꯄꯤꯅꯤꯀꯣ ꯃꯆꯥ ꯏꯕꯦꯝꯃ꯫ ꯀꯔꯤ? ꯑꯩꯒꯤ ꯏꯇꯥ ꯊꯝꯕꯥꯜꯃꯛꯅ ꯑꯗꯨꯝꯅ ꯍꯥꯏꯔꯝꯃꯕ? ꯑꯩꯗꯤ ꯃꯥꯅ ꯑꯗꯨꯝꯅ ꯍꯥꯏꯔꯝꯒꯅꯤ ꯍꯥꯏꯕꯗꯤ ꯅꯣꯡꯃꯇꯕꯨ ꯊꯥꯖꯔꯨꯗꯦ꯫ ꯑꯗꯨꯒ ꯃꯍꯥꯛꯅ ꯑꯩꯅꯕꯨ ꯈꯟꯖꯗꯕ ꯋꯥꯈꯜ ꯃꯌꯥꯝ ꯑꯗꯨ ꯃꯥꯅ ꯍꯥꯏꯔꯝꯃꯕ? ꯀꯔꯤ ꯃꯔꯝꯒꯤ ꯗꯗꯥꯗ ꯃꯍꯥꯛꯅ ꯇꯝꯖꯜꯂꯤꯕ? ꯑꯩ ꯊꯝꯕꯥꯜꯗ ꯃꯨꯟꯅ ꯍꯪꯒꯅꯤ꯫ ꯅꯈꯣꯏ ꯀꯅꯥ ꯀꯅꯥ ꯂꯩ? ꯊꯝꯕꯥꯜꯗꯣ ꯑꯃꯨꯛꯇ ꯀꯧꯊꯣꯔꯛꯎ꯫ ꯃꯆꯥ ꯏꯕꯦꯝꯃ, ꯑꯩꯕꯨ ꯀꯧꯕꯤꯕ꯭ꯔꯣ? ꯀꯩ ꯍꯥꯏꯕꯤꯒꯗꯕꯅꯣ? ꯊꯝꯕꯥꯜ, ꯅꯪꯅ ꯉꯥꯡꯉꯤꯕ ꯃꯌꯥꯝꯗꯣ ꯀꯔꯤꯅꯣ? ꯅꯪꯅ ꯗꯗꯥꯁꯤꯒꯤ ꯃꯌꯨꯝ ꯆꯠꯇꯨꯅ ꯑꯣꯏꯗ ꯄꯥꯗꯕ ꯋꯥꯔꯤ ꯃꯌꯥꯝ ꯑꯃ ꯍꯥꯏꯔꯝꯃꯤꯁꯦ ꯀꯔꯤꯒꯤꯅꯣ? ꯅꯪꯃꯛꯅ ꯑꯗꯨꯝꯅ ꯍꯥꯏꯅꯤ ꯍꯥꯏꯕꯗꯤ ꯑꯩ ꯅꯣꯡꯃꯇꯕꯨ ꯈꯜꯂꯨꯗꯦ꯫ ꯃꯆꯥ ꯏꯕꯦꯝꯃ, ꯑꯩ ꯌꯥꯝ ꯂꯥꯟꯈ꯭ꯔꯦ, ꯑꯩꯕꯨ ꯑꯃꯨꯛꯇ ꯉꯥꯛꯄꯤꯌꯨ꯫ ꯑꯩꯅ ꯗꯗꯥꯁꯤꯕꯨ ꯑꯍꯥꯟꯕ ꯎꯔꯨꯕꯗ ꯌꯥꯝ ꯅꯨꯡꯁꯤꯖꯈꯤ꯫ ꯑꯩꯒꯤ ꯑꯣꯏꯕ ꯐꯪꯉꯔꯣꯏꯗ꯭ꯔꯥ ꯈꯟꯗꯨꯅ ꯑꯩꯅ ꯄꯥꯎ ꯖꯥꯠ ꯖꯥꯠ ꯇꯝꯁꯜꯂꯨꯕꯅꯤ ꯗꯗꯥꯒꯤ ꯃꯌꯨꯝ ꯆꯠꯇꯨꯅ꯫ ꯑꯗꯨꯒꯤꯗꯃꯛꯇ ꯑꯩꯕꯨ ꯑꯃꯨꯛꯇ ꯉꯥꯛꯄꯤꯌꯨ ꯃꯆꯥ ꯏꯕꯦꯝꯃ, ꯑꯩ ꯌꯥꯝ ꯂꯥꯟꯈ꯭ꯔꯦ꯫" ꯅꯪꯅ ꯐꯅ ꯅꯨꯡꯁꯤꯔꯕꯁꯨ ꯑꯗꯨꯒꯤ ꯋꯥꯍꯩꯗꯨꯕꯨ ꯅꯪ ꯀꯩꯗꯧꯕꯒꯦ ꯍꯥꯏꯔꯤꯅꯣ? ꯅꯪꯅ ꯑꯩꯒꯤ ꯃꯥꯏꯁꯨ ꯀꯔꯤꯁꯨ ꯌꯦꯡꯗꯕ, ꯑꯗꯨꯕꯨ ꯍꯦꯛꯇ ꯍꯥꯏꯅꯤꯡꯉꯦ ꯍꯥꯏꯗꯨꯅ ꯍꯦꯛꯇ ꯌꯥꯕ꯭ꯔꯣ? ꯅꯪꯅ ꯐꯅꯕ ꯅꯨꯡꯁꯤꯕ ꯂꯩꯔꯕꯁꯨ ꯑꯩꯉꯣꯟꯗ ꯁꯦꯡꯅ ꯍꯥꯏꯕ ꯀꯩꯗꯧꯒꯦ? ꯑꯩ ꯑꯗꯨꯛ ꯌꯥꯝꯅ ꯍꯛꯅ ꯐꯠꯇꯕ ꯃꯤꯗꯤ ꯅꯠꯇꯦ꯫ ꯅꯪꯅ ꯑꯗꯨꯝꯅ ꯍꯥꯏꯔꯝꯕꯁꯦ ꯑꯩ ꯈꯤꯇꯪꯗꯤ ꯅꯨꯡꯉꯥꯏꯇꯦꯀꯣ ꯊꯝꯕꯥꯜ꯫ ꯃꯆꯥ ꯏꯕꯦꯝꯃ, ꯑꯩ ꯌꯥꯝ ꯂꯥꯜꯂꯦ꯫ ꯑꯩ ꯑꯃꯨꯛꯀꯁꯨ ꯍꯟꯅ ꯍꯥꯏꯖꯔꯤ, ꯃꯆꯥ ꯏꯕꯦꯝꯃ, ꯑꯩꯕꯨ ꯑꯃꯨꯛꯇ ꯉꯥꯛꯄꯤꯌꯨ꯫ ꯑꯩꯅ ꯗꯗꯥꯁꯤꯕꯨ ꯀꯂꯛ ꯈꯝꯕꯜꯂꯨꯕꯅ ꯃꯆꯥ ꯏꯕꯦꯝꯃꯒꯤ ꯃꯥꯡꯅꯕ ꯁꯤꯜꯂꯨꯔꯦ꯫ ꯃꯆꯥ ꯏꯕꯦꯝꯃ, ꯑꯩꯕꯨ ꯑꯃꯨꯛꯇ ꯉꯥꯛꯄꯤꯌꯨꯀꯣ꯫ ꯑꯩ ꯃꯇꯨꯡꯗ ꯁꯤꯒꯤ ꯋꯥꯈꯜꯁꯦ ꯑꯃꯨꯛ ꯍꯟꯅ ꯈꯟꯖꯔꯔꯣꯏ꯫ ꯈꯪꯕ꯭ꯔꯥ ꯅꯪ ꯀꯔꯤꯒꯤ ꯉꯥꯛꯄꯤꯕ? ꯑꯩ ꯅꯪꯕꯨ ꯉꯥꯛꯄꯤꯕ ꯁꯨꯡꯉꯝ ꯉꯝꯃꯣꯏ꯫ ꯅꯪꯅ ꯑꯗꯨꯝꯅ ꯍꯥꯏꯔꯝꯒꯅꯤ ꯍꯥꯏꯕꯁꯦ ꯑꯩ ꯅꯣꯡꯃꯇꯕꯨ ꯈꯜꯂꯨꯗꯕꯅꯤ꯫ ꯑꯗꯨꯕꯨ ꯅꯪ ꯍꯧꯖꯤꯛꯇꯤ ꯁꯤꯗ ꯂꯩꯕ ꯌꯥꯔꯔꯣꯏ꯫ ꯅꯪ ꯑꯃ ꯊꯝꯕ ꯍꯥꯏꯕꯁꯦ ꯑꯩꯉꯣꯟꯗ ꯌꯥꯝ ꯀꯥꯏꯔꯛꯀꯅꯤ꯫ ꯑꯗꯨꯅꯅꯦ, ꯅꯪ ꯑꯇꯣꯞꯄ ꯃꯐꯝ ꯑꯃꯗ ꯂꯩꯔꯨꯔꯣ꯫ ꯁꯤꯗꯒ ꯂꯩꯕꯤꯔꯅꯨ꯫ ꯆꯠꯈ꯭ꯔꯣ, ꯆꯠꯂꯣ, ꯅꯁꯛꯇꯣ ꯌꯦꯡꯅꯤꯡꯗꯦ꯫ ꯃꯆꯥ ꯏꯕꯦꯝꯃ, ꯑꯗꯨꯝꯅꯗꯤ ꯍꯥꯏꯕꯤꯒꯅꯨ꯫ ꯃꯐꯝ ꯑꯁꯤ ꯊꯥꯗꯣꯛꯇꯨꯅ ꯑꯩ ꯆꯠꯄ ꯉꯝꯃꯣꯏꯌꯦ꯫ ꯃꯆꯥ ꯏꯕꯦꯝꯃ, ꯑꯩ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨꯕ꯫ ꯑꯩꯕꯨ ꯑꯃꯨꯛꯇ ꯉꯥꯛꯄꯤꯌꯨ, ꯃꯆꯥ ꯏꯕꯦꯝꯃ꯫ ꯑꯩ ꯑꯃꯨꯛ ꯍꯟꯅ ꯁꯨꯝꯕ ꯊꯕꯛꯁꯦ ꯇꯧꯖꯔꯔꯣꯏ, ꯃꯆꯥ ꯏꯕꯦꯝꯃ꯫ ꯆꯠꯈ꯭ꯔꯣ ꯍꯥꯏꯗꯤ ꯆꯠꯈ꯭ꯔꯣꯗꯅ꯫ ꯑꯩꯉꯣꯟꯗ ꯆꯤꯟ ꯊꯤꯕ ꯌꯥꯗꯦ ꯍꯥꯏꯕꯁꯤ ꯅꯪ ꯈꯪꯉꯤꯕ ꯅꯠꯇ꯭ꯔꯣ? ꯆꯠꯈ꯭ꯔꯣ, ꯆꯠꯂꯣ, ꯅꯁꯛꯇꯣ ꯌꯦꯡꯅꯤꯡꯗꯦ꯫ ꯅꯪꯅ ꯑꯗꯨꯝꯅ ꯅꯆꯤꯟ ꯊꯤꯔꯝꯒꯅꯤ ꯍꯥꯏꯕꯁꯤ ꯑꯩ ꯌꯥꯝ ꯊꯥꯖꯔꯨꯗꯕꯅꯤ꯫ ꯅꯪꯅ ꯅꯨꯡꯁꯤꯕ ꯐꯅ ꯂꯩꯔꯕꯁꯨ ꯑꯩꯉꯣꯟꯗ ꯁꯦꯡꯅ ꯍꯥꯏꯕ ꯀꯩꯗꯧꯒꯦ? ꯑꯗꯨꯒꯨꯝꯕ ꯑꯣꯏꯗ ꯄꯥꯗꯕ ꯅꯆꯤꯟ ꯊꯤꯕꯗꯣ ꯑꯩꯅ ꯌꯥꯗꯦ ꯈꯪꯉꯤꯕ ꯅꯠꯇ꯭ꯔꯣ ꯅꯪ? ꯐꯔꯦ ꯃꯆꯥ ꯏꯕꯦꯝꯃ, ꯃꯆꯥ ꯏꯕꯦꯝꯃꯅ ꯑꯩꯕꯨ ꯆꯠꯍꯟꯅꯤꯡꯉꯕꯅꯤꯅ ꯑꯩ ꯃꯐꯝ ꯑꯁꯤ ꯊꯥꯗꯣꯛꯇꯨꯅ ꯆꯠꯈ꯭ꯔꯒꯦ꯫ ꯗꯗꯥ, ꯗꯗꯥꯕꯨ ꯃꯆꯥ ꯏꯕꯦꯝꯃꯅ ꯊꯃꯣꯏ ꯁꯦꯡꯅ ꯅꯨꯡꯁꯤꯖꯕꯅꯤ꯫ ꯑꯩꯅ ꯗꯗꯥꯕꯨ ꯅꯨꯡꯁꯤꯖꯔꯨꯕꯅ ꯑꯣꯏꯗ ꯄꯥꯗꯕ ꯃꯌꯥꯝ ꯑꯃ ꯉꯥꯡꯈ꯭ꯔꯦ꯫ ꯑꯗꯨꯒꯤꯗꯃꯛꯇ ꯗꯗꯥꯅ ꯑꯩꯕꯨꯁꯨ ꯉꯥꯛꯄꯤꯌꯨ꯫ ꯑꯩ ꯉꯁꯤꯗꯤ ꯃꯐꯝ ꯑꯁꯤ ꯊꯥꯗꯣꯛꯇꯨꯅ ꯆꯠꯂꯒꯅꯤ꯫ ꯗꯗꯥ, ꯗꯗꯥꯕꯨ ꯑꯩꯅ ꯀꯣꯅꯨꯡꯁꯤꯗ ꯀꯧꯈꯠꯆꯕꯗꯤ ꯗꯗꯥꯕꯨ ꯆꯩꯔꯥꯛ ꯄꯤꯒꯦ ꯍꯥꯏꯗꯨꯅ ꯀꯧꯈꯠꯈꯤꯕ ꯅꯠꯇꯦ꯫ ꯑꯩꯅ ꯀꯔꯝꯅ ꯄꯥꯕꯨꯡꯗ ꯅꯪꯕꯨ ꯅꯨꯡꯁꯤ ꯍꯥꯏꯗꯨꯅ ꯍꯥꯟꯅ ꯍꯥꯏꯔꯨꯒꯅꯤ? ꯑꯩꯅ ꯄꯥꯕꯨꯡꯗꯒꯤ ꯅꯍꯥꯛꯄꯨ ꯅꯤꯖꯒꯦ ꯍꯥꯏꯗꯨꯅ ꯅꯪꯕꯨ ꯀꯣꯅꯨꯡꯁꯤꯗ ꯀꯧꯍꯟꯕꯅꯤ꯫ ꯑꯗꯨ ꯍꯧꯖꯤꯛꯇꯤ ꯑꯁꯦꯡꯕ ꯈꯪꯉꯕ ꯅꯠꯇ꯭ꯔꯣ? ꯃꯖꯥꯕꯦꯝꯃꯗ ꯑꯩꯅ ꯌꯥꯝꯅ ꯂꯥꯟꯅ ꯈꯟꯈ꯭ꯔꯦ꯫ ꯃꯖꯥꯕꯦꯝꯃ, ꯋꯥꯔꯧꯕꯤꯒꯅꯨꯀꯣ꯫ ꯀꯔꯤꯅꯣꯅꯦ ꯏꯕꯦꯝꯃ, ꯅꯪꯅ ꯇꯧꯔꯤꯕ ꯊꯧꯑꯣꯡꯁꯤꯕꯨ? ꯏꯄꯥꯗꯤ ꯃꯪꯒ ꯆꯞ ꯃꯥꯟꯅꯔꯦꯅꯦ ꯏꯕꯦꯝꯃ ꯇꯧꯔꯤꯁꯦ꯫ ꯄꯥꯕꯨꯡ, ꯑꯁꯦꯡꯕꯅꯤ, ꯑꯩꯅ ꯗꯗꯥꯁꯤꯕꯨ ꯑꯍꯥꯟꯕ ꯎꯔꯨꯕ ꯃꯤꯀꯨꯞꯇ ꯊꯃꯣꯏ ꯁꯦꯡꯅ ꯅꯨꯡꯁꯤꯖꯈꯤ꯫ ꯑꯗꯨꯕꯨ ꯄꯥꯕꯨꯡꯗꯗꯤ ꯀꯔꯝꯍꯥꯏꯅ ꯍꯥꯏꯔꯨꯒꯅꯤ ꯁꯤꯒꯤ ꯋꯥꯍꯩꯁꯦ? ꯑꯗꯨꯅ ꯗꯗꯥꯁꯤꯕꯨ ꯑꯩꯅ ꯀꯣꯅꯨꯡꯗ ꯀꯧꯅꯕ ꯍꯥꯏꯗꯨꯅ ꯄꯥꯕꯨꯡꯗ ꯍꯥꯏꯕꯅꯤ꯫ ꯄꯥꯕꯨꯡ, ꯅꯆꯥꯅ ꯑꯣꯏꯗ ꯄꯥꯗꯕ ꯃꯌꯥꯝ ꯑꯃ ꯉꯥꯡꯈꯤꯕ ꯂꯩꯔꯕꯁꯨ ꯅꯆꯥꯕꯨ ꯉꯥꯛꯄꯤꯌꯨꯀꯣ꯫ ꯅꯨꯄꯥ ꯃꯆꯥ, ꯏꯆꯥ ꯅꯨꯄꯤꯒꯤ ꯋꯥꯐꯝ ꯑꯁꯤ ꯅꯪꯒꯤ ꯀꯔꯤ ꯃꯣꯠ ꯂꯩ? ꯏꯄꯥꯗ ꯁꯦꯡꯅ ꯍꯥꯏꯌꯨ꯫ ꯏꯅꯤꯡꯊꯧ, ꯅꯅꯥꯏꯒꯤꯗꯤ ꯌꯥꯝꯅ ꯂꯥꯏꯕꯛ ꯐꯔꯕꯅꯤ꯫ ꯏꯅꯤꯡꯊꯧꯅ ꯐꯒꯅꯤ ꯈꯟꯕꯗꯣ ꯑꯗꯨꯝ ꯇꯧꯕꯤꯌꯨ꯫ ꯅꯅꯥꯏ ꯏꯅꯤꯡꯊꯧꯒꯤ ꯋꯥꯐꯝꯗ ꯑꯌꯦꯠꯄ ꯀꯔꯤꯁꯨ ꯊꯝꯖꯔꯣꯏ꯫ ꯑꯁꯨꯝꯅ ꯅꯤꯡꯊꯧꯅ ꯃꯍꯥꯛꯀꯤ ꯃꯆꯥꯅꯨꯄꯤ ꯊꯣꯏꯅꯨꯒꯤ ꯑꯄꯥꯝꯕꯒꯤ ꯃꯇꯨꯡ ꯏꯟꯅ ꯂꯥꯏꯔꯕ ꯅꯨꯄꯥ ꯃꯆꯥ ꯑꯗꯨꯒ ꯃꯍꯥꯛꯀꯤ ꯃꯆꯥꯅꯨꯄꯤꯒ ꯆꯥꯎꯅ ꯂꯨꯍꯣꯡꯕꯤꯔꯝꯃꯤ꯫ ꯂꯥꯏꯔꯕ ꯅꯨꯄꯥ ꯃꯆꯥ ꯑꯗꯨ ꯅꯤꯡꯊꯧꯒꯤ ꯃꯆꯥꯅꯨꯄꯤ ꯂꯧꯕꯗꯒꯤ ꯌꯥꯝ ꯅꯨꯡꯉꯥꯏ ꯌꯥꯏꯐꯅ ꯄꯥꯟꯈꯤꯔꯝꯃꯤ꯫